ꯁꯦꯝꯕꯤꯗ꯭ꯔꯤꯕ ꯐꯥꯎꯕ ꯂꯝꯕꯤ ꯊꯤꯡꯕꯒꯤ ꯈꯣꯡꯖꯪ ꯆꯪꯁꯤꯟꯈ꯭ꯔꯦ꯫ ꯅ꯭ꯌꯨ ꯆꯦꯛꯀꯣꯟꯗꯒꯤꯅ ꯍꯇꯥ ꯐꯥꯎꯕꯒꯤ ꯂꯝꯕꯤ ꯗꯤꯚꯥꯏꯗꯔꯒꯤ ꯃꯃꯥꯡ ꯊꯪꯕ ꯅꯥꯀꯟ ꯑꯃꯅ ꯁꯦꯝꯂꯒ ꯃꯅꯨꯡ ꯊꯪꯕ ꯁꯔꯨꯛꯅ ꯅꯣꯡ ꯍꯦꯛ ꯇꯥꯕꯒ ꯏꯁꯤꯡ ꯊꯨꯝꯕ, ꯅꯨꯡꯁꯥ ꯁꯥꯔꯒꯅ ꯎꯐꯨꯜ ꯍꯧꯕ, ꯂꯝꯕꯤꯒꯤ ꯄꯣꯠꯍꯣꯜꯅ ꯃꯔꯝ ꯑꯣꯏꯔꯒ ꯑꯦꯛꯁꯤꯗꯦꯟꯠ ꯇꯣꯏꯅ ꯊꯣꯛꯄ, ꯂꯝꯕꯤꯒ ꯇꯥꯏꯅꯕ ꯌꯨꯝꯁꯤꯡꯗ ꯑꯋꯥꯕ ꯀꯌꯥ ꯃꯥꯌꯣꯛꯅꯕ ꯃꯔꯝꯅ ꯃꯐꯝ ꯑꯗꯨꯒꯤ ꯃꯤꯌꯥꯝꯅ ꯂꯝꯕꯤ ꯁꯦꯝꯗ꯭ꯔꯤꯕ ꯐꯥꯎꯕ ꯊꯤꯡꯕꯒꯤ ꯈꯣꯡꯖꯪ ꯆꯪꯁꯤꯟꯈ꯭ꯔꯦ꯫ ꯍꯤꯔꯝ ꯑꯁꯤꯒ ꯃꯔꯤ ꯂꯩꯅꯅ ꯍꯀꯤꯝ ꯀꯧꯕ ꯃꯤꯑꯣꯏ ꯑꯃꯅ ꯄꯥꯎꯃꯤꯗ ꯐꯣꯡꯗꯣꯔꯛꯄꯒꯤ ꯃꯇꯨꯡ ꯏꯟꯅ, ꯃꯔꯤ ꯂꯩꯅꯕ MLAꯗ ꯂꯝꯕꯤ ꯁꯦꯝꯕꯤꯅꯕ ꯇꯛꯁꯤꯟꯕ ꯂꯩꯈ꯭ꯔꯦ, ꯑꯗꯨꯕꯨ ꯃꯔꯤ ꯂꯩꯅꯕꯁꯤꯡꯅ ꯍꯧꯖꯤꯛ ꯐꯥꯎꯕ ꯂꯝꯕꯤ ꯁꯦꯝꯕꯤꯗ꯭ꯔꯤ꯫ ꯃꯈꯥ ꯇꯥꯔꯛꯄ ꯑꯣꯏꯅ ꯃꯔꯤ ꯂꯩꯅꯕꯁꯤꯡꯗ ꯃꯦꯃꯣꯔꯦꯟꯗꯝ ꯄꯤꯁꯤꯜꯂꯒꯅꯤ ꯑꯃꯗꯤ ꯂꯝꯕꯤ ꯁꯦꯝꯗ꯭ꯔꯤꯕ ꯐꯥꯎꯕ ꯊꯤꯡꯖꯤꯜꯂꯒꯅꯤ ꯍꯥꯏꯅ ꯐꯣꯡꯗꯣꯔꯛꯂꯤ꯫ ꯑꯩꯈꯣꯏꯒꯤ ꯂꯝꯕꯤꯁꯦ ꯑꯁꯨꯛꯀꯤ ꯃꯇꯤꯛ ꯐꯠꯇ꯭ꯔꯦ꯫ ꯃꯇꯝ ꯁꯥꯡꯅꯗꯒꯤ ꯁꯦꯝꯕꯤꯗꯅ ꯁꯨꯝ ꯂꯥꯛꯄꯗꯒꯤ ꯑꯩꯈꯣꯏ ꯁ꯭ꯋꯥꯏꯗ ꯂꯩꯔꯤꯁꯤꯡꯁꯦ ꯍꯥꯏꯅꯤꯡꯉꯥꯏ ꯂꯩꯇꯦ, ꯑꯦꯛꯁꯤꯗꯦꯟ ꯊꯣꯛꯄꯁꯨ ꯀꯌꯥꯃꯔꯨꯝ ꯌꯥꯎꯔꯦꯀꯣ꯫ ꯑꯗꯨꯅ ꯑꯩꯈꯣꯏ ꯃꯁꯤ ꯃꯌꯥꯝ ꯑꯃ MLAꯗ ꯆꯠꯂꯒꯁꯨ ꯍꯥꯏꯖꯔꯨꯔꯦ, ꯑꯗꯨ ꯅꯤꯡꯊꯤ ꯅꯨꯡꯉꯥꯏꯅ ꯄꯥꯎꯈꯨꯝ ꯄꯤꯕꯤꯔꯛꯇꯦ꯫ ꯂꯣꯏꯅ ꯂꯣꯏꯅꯅ ꯃꯔꯤ ꯂꯩꯅꯕ ꯑꯣꯊꯣꯔꯤꯇꯤꯗ ꯃꯁꯤ ꯈꯪꯍꯟꯅꯕꯒꯤꯗꯃꯛꯇ ꯑꯩꯈꯣꯏ ꯂꯝꯕꯤꯁꯦ ꯉꯁꯤꯗꯒꯤ ꯃꯇꯝ ꯀꯛꯇꯅ ꯁꯦꯝꯗ꯭ꯔꯤ ꯐꯥꯎ ꯊꯤꯡꯖꯤꯟꯖꯔꯅꯤ꯫ ꯃꯥꯒ ꯃꯔꯤ ꯂꯩꯅꯗꯕ ꯑꯣꯏꯅ ꯍꯥꯏꯔꯛꯑꯦ ꯃꯥꯅ, ꯃꯁꯤ ꯁꯔꯀꯥꯔꯅ ꯇꯧꯒꯗꯕ ꯄꯣꯠꯅꯤ꯫ ꯑꯗꯨꯅ ꯃꯥꯒꯤ ꯉꯝꯕ ꯊꯥꯛꯇꯒꯤꯗꯤ ꯃꯥꯅ ꯑꯉꯝꯕ ꯑꯇꯩ ꯑꯇꯩꯗꯁꯨ ꯃꯌꯥꯝ ꯑꯃ ꯇꯧꯖꯔꯤ, ꯑꯗꯨ ꯁꯤꯒꯤ ꯃꯇꯥꯡꯗꯗꯤ ꯃꯥꯒꯤ ꯀꯩꯒꯨꯝꯕ ꯑꯉꯝꯕ ꯑꯃꯐꯥꯎ ꯂꯩꯖꯗꯦꯅ ꯍꯥꯏꯔꯛꯑꯦ ꯃꯥꯅ꯫ ꯑꯗꯨꯗꯒꯤ ꯑꯩꯈꯣꯏꯁꯨ ꯑꯇꯣꯞꯄ ꯎꯄꯥꯏ ꯂꯩꯇꯗꯅ ꯂꯝꯕꯤ ꯊꯤꯡꯖꯤꯟꯕꯒꯤ ꯈꯣꯡꯖꯪꯁꯤ ꯆꯪꯁꯤꯟꯖꯔꯛꯄꯅꯤ꯫ ꯁꯦꯝꯕꯤꯗ꯭ꯔꯤ ꯐꯥꯎꯕ ꯃꯇꯝ ꯀꯛꯇꯅ ꯊꯤꯡꯖꯤꯟꯖꯔꯅꯤ ꯉꯁꯤꯗꯒꯤ꯫ ꯃꯦꯃꯣꯔꯦꯟꯗꯝꯁꯨ ꯃꯈꯥ ꯇꯥꯕ ꯑꯩꯈꯣꯏ ꯍꯧꯖꯤꯛ ꯃꯔꯤ ꯂꯩꯅꯕ ꯑꯣꯊꯣꯔꯤꯇꯤꯗ ꯄꯤꯁꯤꯟꯖꯔꯅꯤ꯫ ꯑꯗꯨꯒ ꯁꯦꯝꯃꯛꯇ꯭ꯔꯤ ꯐꯥꯎꯕ ꯂꯝꯕꯤꯁꯤꯗꯤ ꯑꯗꯨꯝ ꯊꯤꯡꯉꯅꯤ꯫ ꯃꯔꯝꯗꯤ ꯁ꯭ꯋꯥꯏꯗ ꯂꯩꯔꯤꯕ ꯑꯩꯈꯣꯏꯁꯦ ꯍꯥꯏꯅꯤꯡꯉꯥꯏ ꯂꯩꯇꯅ ꯋꯥꯔꯦ꯫ ꯂꯝꯕꯤꯁꯤꯅ ꯃꯔꯝ ꯑꯣꯏꯔꯒ ꯅꯣꯡ ꯈꯤꯇꯪ ꯍꯦꯛ ꯇꯥꯔꯒꯅ ꯏꯁꯤꯡ ꯊꯨꯝꯕꯤ, ꯑꯗꯒꯤ ꯒꯥꯔꯤ ꯑꯦꯛꯁꯤꯗꯦꯟꯁꯨ ꯐꯅꯌꯥꯝ ꯊꯣꯛꯑꯦ꯫ ꯁꯥꯔꯒꯅ ꯎꯐꯨꯟ꯫ ꯎꯐꯨꯟꯁꯤꯅꯀꯣ ꯄꯨꯔꯥ ꯂꯣꯏꯔꯦ꯫ ꯍꯧꯖꯤꯛ ꯄ꯭ꯂꯥꯁꯇꯤꯛ ꯈꯜꯂꯒ ꯈꯥꯡꯅꯔꯦ, ꯎꯄꯥꯏ ꯂꯩꯇꯗꯅ꯫ ꯌꯨꯝ ꯂꯩꯅꯕꯁꯨ ꯃꯌꯥꯝ ꯑꯃ ꯌꯥꯎꯔꯤ ꯂꯝꯕꯤꯒꯤ ꯇꯥꯏꯅꯕꯗ꯫ ꯑꯗꯨꯅ ꯑꯉꯥꯡꯗ ꯀꯩꯗ ꯌꯥꯝꯅ ꯈꯨꯗꯣꯡ ꯆꯥꯗ꯭ꯔꯦ꯫ ꯃꯇꯝ ꯁꯥꯡꯉꯦ ꯑꯩꯈꯣꯏꯒꯤ ꯂꯝꯕꯤꯁꯦ ꯁꯦꯝꯕꯤꯔꯛꯇ꯭ꯔꯤꯁꯦ꯫ ꯑꯗꯨꯒ ꯂꯣꯏꯅ ꯂꯣꯏꯅꯅ ꯑꯇꯩ ꯑꯀꯣꯏꯕ ꯃꯅꯨꯡ ꯃꯅꯨꯡ ꯂꯩꯕ ꯗ꯭ꯔꯦꯟꯁꯤꯡꯁꯤꯗꯤ ꯂꯣꯏꯅ ꯆꯠꯂꯛꯑꯦ꯫ ꯑꯗꯒꯤ ꯊꯪꯅꯕ ꯑꯩꯈꯣꯏꯒꯤ ꯋꯥꯡꯃꯒꯤ ꯂꯝꯕꯤꯁꯤꯁꯨ ꯍꯩꯔ ꯁꯦꯝꯃꯦ꯫ ꯁꯣꯝ ꯊꯪꯕ ꯅꯥꯀꯟꯁꯤꯗꯪ ꯉꯥꯏꯔꯦ ꯃꯣꯏꯅ ꯁꯦꯝꯕꯤꯔꯛꯇ꯭ꯔꯤꯁꯦ꯫ ꯑꯗꯨꯅ ꯃꯁꯤ ꯃꯔꯤ ꯂꯩꯅꯕ ꯑꯣꯊꯣꯔꯤꯇꯤꯅ ꯈꯤꯇꯪ ꯊꯨꯅ ꯁꯦꯝꯕꯤꯅꯅꯕ ꯍꯣꯠꯅꯕꯤꯌꯨ꯫